ꯌꯧꯗ꯭ꯔꯤ ꯂꯤꯁꯨꯝꯁꯤꯗ ꯑꯥꯔꯃꯤ ꯃꯌꯥꯝꯁꯤꯅ ꯍꯥꯟꯅ ꯊꯠꯄ ꯍꯧ ꯂꯩꯔꯦꯅꯦ꯫ ꯑꯥꯔꯃꯤꯒ ꯁ꯭ꯇꯦꯠ ꯐꯣꯔꯁꯀ ꯇꯧ ꯂꯩꯔꯝꯃꯦ ꯍꯥꯟꯅ꯫ ꯅꯝꯃꯤꯅꯤ꯫ ꯍꯥꯟꯅ ꯊꯠ ꯂꯩꯔꯝꯃꯤ ꯇꯨ, ꯆꯪꯕꯨ ꯆꯪꯗ꯭ꯔꯤꯉꯩꯁꯤꯗ꯫ ꯄꯨꯂꯤꯁ ꯀꯌꯥ ꯑꯃꯅ ꯑꯦꯛꯁꯤꯗꯦꯟ ꯊꯣꯛꯄ ꯃꯇꯝ, ꯂꯣꯛꯈꯥꯗ ꯑꯣꯟꯊꯕ ꯃꯇꯝ, ꯑꯋꯥ ꯑꯅꯥ ꯇꯥꯔꯕ ꯃꯇꯝꯗ ꯆꯦꯟꯁꯤꯟꯗꯅ, ꯆꯣꯡꯁꯤꯟꯗꯅ, ꯀꯨꯝꯊꯗꯅ ꯀꯟꯅꯕ ꯍꯣꯠꯅꯔꯤ꯫ ꯄꯨꯂꯤꯁ ꯀꯌꯥ ꯑꯃꯅ, ꯄꯨꯂꯤꯁ ꯍꯥꯏꯕꯁꯤꯗ ꯀꯃꯥꯟꯗꯣꯁꯨ ꯑꯗꯨꯝ ꯌꯥꯎꯔꯦꯀꯣ꯫ ꯑꯗꯨꯒ ꯍꯟꯗꯛꯀꯤ ꯂꯥꯟꯁꯤꯗ ꯄꯨꯂꯤꯁ ꯀꯌꯥ ꯑꯃ ꯃꯃꯤꯠꯇꯒꯤ ꯃꯄꯤ ꯇꯥꯕꯁꯨ ꯌꯥꯎꯏꯀꯣ꯫ ꯑꯗꯨꯒ ꯚꯤꯛꯇꯤꯝ ꯐꯦꯃꯤꯂꯤꯁꯤꯡꯗ ꯃꯍꯥꯛꯀꯤ ꯐꯨꯔꯤꯠ ꯈꯥꯎꯗ ꯌꯥꯎꯔꯝꯕ ꯄꯩꯁꯥ, ꯂꯨꯄꯥ 500ꯅꯤ ꯈꯪꯗꯦ, 1000ꯅꯤ ꯈꯪꯗꯦ, ꯑꯗꯨꯝ ꯄꯤꯔꯛꯄ ꯄꯨꯂꯤꯁ ꯑꯣꯐꯤꯁꯥꯔꯁꯨ ꯌꯥꯎꯏꯀꯣ꯫ ꯃꯌꯥꯝ ꯊꯦꯡꯅꯕꯤꯔꯝꯒꯅꯤ, ꯑꯩꯁꯨ ꯊꯦꯡꯅꯩ, ꯊꯦꯡꯅꯗꯅꯕꯨ ꯑꯩꯅ ꯍꯥꯏꯖꯔꯤꯕꯅꯤ꯫ ꯑꯗꯨ ꯉꯁꯥꯏ ꯂꯥꯟ ꯃꯅꯨꯡꯗꯨꯗ ꯉꯁꯥꯏ ꯄꯨꯂꯤꯁ ꯏꯆꯤꯟ ꯏꯅꯥꯎ ꯑꯣꯐꯤꯁꯥꯔ ꯀꯌꯥ ꯑꯃꯅ ꯉꯁꯥꯏ ꯚꯤꯛꯇꯤꯝ ꯐꯦꯃꯤꯂꯤꯗ ꯃꯇꯦꯡ ꯇꯧꯕ ꯈꯣꯠꯄꯗꯨꯗꯤ ꯁꯣꯁꯤꯌꯦꯜ ꯃꯦꯗꯤꯌꯥꯗ ꯚꯥꯏꯔꯦꯜ ꯑꯣꯏꯗꯦ, ꯊꯣꯛꯇꯦ, ꯎꯗꯦ꯫ ꯑꯗꯨꯕꯨ ꯀꯅꯥꯒꯨꯝꯕ ꯄꯨꯂꯤꯁ ꯑꯣꯐꯤꯁꯥꯔ ꯑꯃꯅ ꯑꯦꯛꯁꯤꯗꯦꯟꯗ ꯀꯔꯤꯗ, ꯌꯨꯝ ꯃꯩ ꯆꯥꯛꯄꯗ ꯀꯔꯤ ꯑꯃꯗ ꯑꯃꯗ ꯃꯇꯦꯡ ꯄꯥꯡꯕ ꯈꯣꯠꯄ, ꯆꯣꯡꯊꯕ, ꯆꯦꯟꯁꯤꯟꯕ, ꯑꯗꯨꯝꯕꯗꯤ ꯁꯣꯁꯤꯌꯦꯜ ꯃꯦꯗꯤꯌꯥꯗ ꯚꯥꯏꯔꯦꯜ ꯑꯣꯏꯔꯛꯄ ꯃꯌꯥꯝ ꯌꯥꯎꯏ꯫ ꯍꯧꯖꯤꯛ ꯂꯥꯟꯁꯤꯗ ꯑꯩꯁꯦ ꯉꯁꯤ ꯊꯕꯛ ꯑꯃ ꯆꯠꯄꯗ ꯃꯣꯏ ꯃꯁꯦꯟ ꯋꯥꯔꯤ ꯁꯥꯟꯅꯔꯝꯕꯅꯤ꯫ ꯑꯩꯅ ꯅꯥꯀꯟꯗꯒꯤ ꯇꯥꯕꯅꯤ꯫ ꯑꯩꯅ ꯅꯥꯀꯟꯗꯒꯤ ꯇꯥꯕꯅꯤ꯫ ꯑꯩꯒꯤ ꯚꯤꯗꯤꯑꯣꯁꯤ ꯌꯦꯡꯉꯗꯤ ꯃꯣꯏꯅ, "ꯑꯦ, ꯁꯤꯗꯤ ꯑꯩꯈꯣꯏ ꯉꯁꯥꯏ ꯁꯥꯟꯅꯈꯤꯕ ꯋꯥꯔꯤꯗꯨꯅꯤꯅꯦ", ꯃꯣꯏ ꯁꯣꯏꯗꯅ ꯍꯥꯏꯒꯅꯦꯕꯀꯣ꯫ ꯑꯩꯈꯣꯏ ꯀꯃꯥꯟꯗꯣ ꯄꯥꯔꯁꯣꯅꯦꯜ ꯉꯥꯛꯇꯅꯦꯕꯀꯣ꯫ ꯃꯣꯏ ꯃꯁꯦꯟ ꯋꯥꯔꯤ ꯁꯥꯟꯅꯍꯧꯕꯗꯣ ꯀꯃꯥꯏꯅ ꯇꯧꯒꯦꯗ, ꯍꯧꯖꯤꯛ ꯊꯣꯛꯏꯕ ꯏꯔꯥꯡꯁꯤꯗ ꯃꯣꯏꯁꯨ ꯌꯥꯝ ꯄꯦꯟꯗꯕ ꯅꯨꯡꯉꯥꯏꯇꯕꯒꯤ ꯃꯑꯣꯡ ꯑꯃ ꯃꯣꯏ ꯑꯗꯨꯝ ꯋꯥꯔꯤ ꯁꯥꯟꯅꯕ ꯃꯥꯜꯂꯦꯀꯣ꯫ ꯀꯔꯤꯅꯣ ꯍꯥꯏꯕ ꯃꯇꯝꯗ, ꯍꯧꯖꯤꯛ ꯂꯥꯟ ꯇꯧꯔꯤꯕ ꯑꯩꯈꯣꯏ ꯃꯁꯦꯟ ꯀꯝꯃꯨꯅꯤꯇꯤ ꯑꯅꯤꯒꯤ ꯃꯔꯛꯁꯤꯗ ꯇꯧꯔꯤꯁꯤ, ꯒꯣꯚꯔꯟꯃꯦꯟꯅ ꯒꯣꯚꯔꯟꯃꯦꯟ ꯊꯦꯡꯅꯒꯗꯕꯅꯦꯕ꯫ ꯁꯤꯅꯤꯀꯣ ꯃꯌꯥꯝ, ꯒꯣꯚꯔꯟꯃꯦꯟꯅ ꯒꯣꯚꯔꯟꯃꯦꯟ ꯊꯦꯡꯅꯒꯗꯕꯅꯦꯕ꯫ ꯒꯣꯚꯔꯟꯃꯦꯟꯠ ꯑꯃꯅ ꯃꯃꯥꯏ ꯂꯩꯔꯒ ꯆꯦꯟꯈꯔꯦ, ꯑꯗꯨꯒ ꯒꯣꯚꯔꯟꯃꯦꯟꯠ ꯑꯃꯅ ꯃꯃꯥꯏ ꯆꯨꯝꯅ ꯆꯦꯟꯁꯤꯜꯂꯛꯑꯦꯕ꯫ ꯆꯨꯝꯅ ꯆꯦꯟꯁꯤꯜꯂꯛꯏꯕ ꯒꯣꯚꯔꯟꯃꯦꯟꯠꯁꯦ, ꯃꯃꯥꯏ ꯂꯩꯔꯒ ꯆꯦꯟꯈ꯭ꯔꯤꯕ ꯒꯣꯚꯔꯟꯃꯦꯟꯠꯗꯨꯅ ꯆꯦꯟꯗꯕꯤꯗ ꯊꯦꯡꯅꯔꯝꯒꯗꯕ ꯂꯥꯟꯅꯦꯕ ꯁꯤꯒꯤ ꯀꯩꯅꯣꯁꯦ꯫ ꯑꯗꯣ ꯑꯩꯈꯣꯏ ꯀꯃꯥꯟꯗꯣ ꯄꯥꯔꯁꯣꯅꯦꯜꯁꯤꯡꯗꯨꯅ ꯑꯗꯨꯃꯥꯏꯅ ꯋꯥꯔꯤ ꯇꯧꯍꯧꯋꯤ꯫ ꯊꯣꯛꯏꯕ ꯂꯥꯟꯁꯦ ꯒꯣꯚꯔꯟꯃꯦꯟꯠ ꯃꯣꯏ ꯃꯁꯦꯟ ꯊꯦꯡꯅꯖꯒꯗꯕꯅꯦ꯫ ꯒꯣꯚꯔꯟꯃꯦꯟꯠꯁꯦ ꯀꯔꯝꯕ ꯒꯣꯚꯔꯟꯃꯦꯟꯠꯅꯣ? ꯏꯟꯗꯤꯌꯥ ꯒꯣꯚꯔꯟꯃꯦꯟꯠ ꯑꯃꯗꯤ ꯃꯅꯤꯄꯨꯔ ꯒꯣꯚꯔꯟꯃꯦꯟꯠ꯫ ꯒꯣꯚꯔꯟꯃꯦꯟꯠ ꯑꯅꯤꯁꯤꯒꯤ ꯀꯥꯔꯛꯁꯤꯗ ꯃꯤꯆꯝ ꯄ꯭ꯔꯖꯥ ꯑꯩꯈꯣꯏꯁꯦ ꯆꯞꯄꯒ ꯂꯩꯔꯦꯕ꯫ ꯃꯤꯆꯝ ꯄ꯭ꯔꯖꯥ ꯑꯩꯈꯣꯏꯁꯦ ꯆꯞꯄꯒ ꯂꯩꯔꯦꯕ꯫ ꯑꯃꯅ ꯑꯃꯨꯛ ꯊꯣꯝ, ꯑꯃꯅ ꯑꯃꯨꯛ ꯊꯣꯝ꯫ ꯍꯥ? ꯑꯗꯨꯒꯤ ꯑꯆꯧ ꯑꯁꯥꯡ VIPꯁꯤꯡꯗꯨꯒꯤ ꯃꯈꯣꯏꯒꯤ ꯃꯈꯥꯗ ꯊꯕꯛ ꯇꯧꯖꯔꯤꯕ ꯄꯨꯂꯤꯁꯅꯦꯅ ꯂꯩꯔꯤꯕ, ꯀꯃꯥꯟꯗꯣꯅꯦꯅ ꯂꯩꯔꯤꯕꯁꯤꯡꯗꯨꯗꯤ ꯍꯣꯔꯦꯟ ꯉꯥꯡꯕꯤꯗꯣꯔꯤ, ꯆꯩꯕꯤꯗꯣꯔꯤ, ꯁꯁꯄꯦꯟ ꯆꯠꯄ ꯌꯥꯏ, ꯑꯃ ꯇꯧꯔꯛꯄ ꯌꯥꯏ ꯍꯥꯏꯅ ꯀꯤꯕꯗꯒꯤ, ꯀꯨꯀꯤꯒ ꯂꯩꯔꯤꯕ MLA 10ꯗꯨꯁꯨ ꯃꯉꯥꯏꯔꯦ, ꯄ꯭ꯔꯦꯁꯔꯗꯩꯅꯤ ꯈꯪꯗꯦ, ꯑꯃꯅꯤ ꯈꯪꯗꯦ, ꯑꯗꯨꯃꯥꯏꯅ ꯉꯥꯡꯉꯤꯕ ꯑꯗꯨꯃꯥꯏꯅ ꯃꯣꯏꯁꯨ ꯃꯩꯇꯩꯅꯦꯕꯨ ꯍꯥꯏꯔꯗꯤ ꯇꯤꯌꯥꯔ ꯒ꯭ꯌꯥꯁ ꯀꯥꯞꯁꯤꯜꯂꯣ, ꯐꯨꯖꯤꯜꯂꯣ, ꯆꯩꯁꯤꯜꯂꯣ ꯍꯥꯏꯕꯒꯤ ꯃꯑꯣꯡꯗ ꯑꯗꯨꯃꯥꯏꯅ ꯇꯧꯕ ꯈꯔ ꯌꯥꯎꯋꯦ꯫ ꯑꯗꯨ ꯌꯥꯎꯕꯁꯤꯡꯁꯦ ꯀꯃꯥꯏꯅ ꯇꯧꯔꯦ? ꯑꯗꯨꯒꯤ ꯃꯊꯛꯇꯨꯗ ꯏꯟꯗꯤꯌꯥ ꯒꯣꯔꯃꯦꯟꯅ ꯑꯩꯈꯣꯏꯁꯨ ꯑꯣꯠꯂꯦ ꯅꯩꯔꯦ, ꯃꯅꯤꯄꯨꯔ ꯒꯣꯔꯃꯦꯟꯅꯁꯨ ꯑꯩꯈꯣꯏꯁꯨ ꯑꯣꯠꯂꯦ ꯅꯩꯔꯦ, ꯏꯟꯗꯤꯌꯟ ꯁꯦꯟꯇ꯭ꯔꯦꯜ ꯐꯣꯔꯁꯁꯤꯡꯅꯁꯨ ꯑꯩꯈꯣꯏꯁꯨ ꯑꯣꯠꯂꯦ ꯅꯩꯔꯦ꯫ ꯑꯗꯨꯒꯤ ꯃꯊꯛꯇ ꯃꯅꯤꯄꯨꯔꯒꯤ ꯁ꯭ꯇꯦꯠ ꯐꯣꯔꯁꯅꯕꯨ ꯑꯩꯈꯣꯏꯁꯦ ꯑꯃꯨꯛ ꯌꯥꯎꯁꯤꯜꯂꯒ ꯑꯣꯠꯂ ꯅꯩꯔꯦ ꯑꯩꯈꯣꯏꯁꯦ꯫ ꯃꯣꯏ ꯃꯔꯤ ꯃꯉꯥ ꯆꯪꯉꯒ ꯑꯩꯈꯣꯏꯁꯦ ꯑꯃꯗ ꯑꯃꯨꯛ ꯀꯥꯎ, ꯑꯃꯗ ꯑꯃꯨꯛ ꯀꯥꯎ, ꯑꯃꯗ ꯑꯃꯨꯛ ꯂꯪꯁꯤꯟ, ꯑꯗꯨꯃꯥꯏꯅ ꯊꯦꯡꯅꯒꯗꯕ ꯒꯣꯔꯃꯦꯟ ꯃꯣꯏ ꯃꯁꯦꯟꯁꯦ ꯊꯦꯡꯅꯗꯕꯤꯗ ꯃꯤꯆꯝ ꯑꯩꯈꯣꯏꯒ ꯊꯦꯡꯅ ꯂꯩꯔꯦ꯫ ꯀꯅꯥꯒ ꯊꯦꯡꯅꯔꯤꯕ? ꯀꯝꯃꯨꯅꯤꯇꯤ ꯑꯃꯗꯨꯒ ꯑꯩꯈꯣꯏꯒꯁꯨ ꯊꯦꯡꯅꯕ, ꯒꯣꯚꯔꯟꯃꯦꯟ, ꯏꯟꯗꯤꯌꯟ ꯒꯣꯔꯃꯦꯟ ꯑꯗꯨ ꯃꯅꯤꯄꯨꯔ ꯒꯣꯔꯃꯦꯟꯒꯁꯨ ꯑꯩꯈꯣꯏꯒ ꯊꯦꯡꯅꯕ, ꯁꯦꯟꯇ꯭ꯔꯦꯜ ꯐꯣꯔꯁ ꯑꯃꯗꯤ ꯃꯅꯤꯄꯨꯔ ꯄꯨꯂꯤꯁꯀꯁꯨ ꯑꯩꯈꯣꯏꯒ ꯊꯦꯡꯅꯕ꯫ ꯑꯩꯈꯣꯏꯅ ꯊꯦꯡꯅꯔꯤꯕ ꯂꯥꯟꯁꯤꯡꯁꯦ ꯃꯥ ꯑꯃꯈꯛꯇ ꯅꯠꯇꯦ, ꯌꯥꯝ ꯌꯥꯝꯈ꯭ꯔꯕꯅꯤ꯫ ꯁꯤꯗꯩꯁꯤꯗ ꯑꯃꯨꯛ ꯑꯣꯟꯁꯤꯜꯂꯒ ꯑꯩꯈꯣꯏꯗꯅꯦ ꯑꯃꯨꯛ ꯊꯥꯔꯤꯕ ꯆꯩꯁꯦ꯫ ꯑꯗꯨꯅꯤ ꯃꯌꯥꯝ ꯑꯩꯅ ꯍꯥꯏꯅꯤꯡꯉꯤꯁꯦ꯫ ꯉꯁꯥꯏ ꯑꯩꯈꯣꯏꯒꯤ ꯄꯨꯂꯤꯁ ꯃꯔꯛꯇꯁꯨ, ꯀꯃꯥꯟꯗꯣꯁꯤꯡꯒꯤ ꯃꯔꯛꯇꯁꯨ ꯊꯣꯛꯏꯕ ꯏꯔꯥꯡꯁꯤꯗ ꯇꯧꯍꯟꯅꯤꯡꯕꯗꯤ ꯇꯧꯔꯛꯇꯕꯗꯣ ꯃꯣꯏꯗꯁꯨ ꯅꯨꯡꯉꯥꯏꯇꯕ꯫ ꯃꯣꯏꯗꯤ ꯁꯥꯔꯚꯤꯁꯇ ꯂꯩꯕꯅꯤꯅ ꯐꯣꯡꯗꯣꯛꯎꯕ, ꯑꯗꯒꯤꯗꯤ ꯍꯦꯛ ꯇꯧꯕꯗꯁꯨ ꯌꯥꯗꯕꯅꯤꯅ ꯉꯁꯥꯏꯒꯤ ꯄꯦꯟꯗꯕ ꯅꯨꯡꯉꯥꯏꯇꯕꯗꯤ ꯃꯌꯥꯝ ꯌꯥꯎꯏ ꯃꯣꯏ ꯃꯔꯛꯇꯁꯨ ꯀꯣ꯫ ꯑꯗꯣ ꯁꯤꯅ ꯁꯤ ꯑꯣꯏꯈ꯭ꯔꯒ ꯂꯣ ꯄꯥꯏꯔꯤꯕ, ꯂꯣ ꯈꯪꯉꯕ, ꯑꯐ ꯐꯠꯇ ꯀ꯭ꯔꯥꯏꯝ ꯇꯧꯔꯤꯕ ꯃꯤꯑꯣꯏꯁꯤꯡ ꯐꯥꯅ ꯄꯨꯟꯅꯕ, ꯑꯗꯨꯒ ꯂꯩꯕꯥꯛꯁꯤꯕꯨ ꯁꯥꯟꯇꯤ ꯂꯩꯅꯕ, ꯀꯗꯥꯏꯗ ꯀꯔꯤ ꯁꯣꯏꯒꯅꯤ ꯌꯦꯡꯁꯤꯜꯂꯒ ꯂꯩꯅꯕ, ꯌꯨ ꯊꯛꯄ ꯒꯥꯔꯤ ꯊꯧꯔꯤꯕ꯭ꯔꯥ ꯈꯣꯠꯂꯤꯕ꯭ꯔꯥ, ꯍꯦꯜꯃꯦꯠ ꯎꯞꯄꯤꯕ꯭ꯔꯥ ꯎꯞꯇꯕ꯭ꯔꯥ, ꯂꯥꯏꯠ ꯐꯖꯅ ꯌꯥꯎꯔꯤꯕ꯭ꯔꯥ ꯌꯥꯎꯗꯕ꯭ꯔꯥ, ꯆꯦ ꯆꯥꯡ ꯁꯨꯔꯤꯕ꯭ꯔꯥ ꯁꯨꯗꯕ꯭ꯔꯥ, ꯒꯥꯔꯤꯁꯤꯅ ꯃꯤ ꯇꯛꯑꯝꯃꯒ ꯊꯣꯝꯃꯝꯃꯒ ꯆꯦꯟꯈꯤꯕ꯭ꯔꯥ, ꯒꯥꯔꯤꯁꯦ ꯀꯅꯥꯅꯣ ꯍꯥꯏꯗꯨꯅ ꯊꯤꯒꯠꯅꯕ ꯂꯩꯔꯤꯕ ꯄꯨꯂꯤꯁꯅ ꯃꯥꯡꯗ ꯆꯠꯂꯤꯕ ꯑꯉꯥꯡ ꯑꯃ ꯊꯣꯝꯃꯝꯃꯒ ꯄ꯭ꯔꯞ ꯄ꯭ꯔꯞ ꯆꯤꯡꯊꯣꯛꯑꯒ ꯄ꯭ꯔꯞ ꯄ꯭ꯔꯞ ꯊꯧ ꯆꯠꯈꯤꯕ ꯇꯥꯔꯒꯗꯤ, ꯃꯤꯆꯝ ꯄ꯭ꯔꯖꯥ ꯑꯃꯅ ꯒꯥꯔꯤ ꯑꯗꯨꯅ ꯃꯤꯆꯝ ꯑꯃꯗ ꯊꯣꯝꯃꯝꯃꯒꯗꯤ ꯃꯤꯆꯝ ꯄ꯭ꯔꯖꯥꯗꯨꯗꯤ ꯀꯩꯗꯧꯕꯩ ꯆꯦꯜꯂꯣꯏ? ꯀꯩꯗꯧꯕꯩ ꯆꯦꯜꯂꯣꯏ? ꯅꯣꯏꯅꯐꯥꯎ ꯆꯦꯜꯂꯒꯗꯤ ꯃꯤꯆꯝ ꯄ꯭ꯔꯖꯥꯗꯤ ꯀꯩꯗꯧꯕꯩ ꯆꯦꯜꯂꯣꯏꯗꯣꯏꯅꯦꯕ? ꯆꯦꯟ ꯇꯥꯕ꯫ ꯍꯥ? ꯅꯨꯃꯤꯠ ꯄꯨꯡ ꯀꯌꯥꯅꯤꯅꯣ ꯅꯣꯏꯅ ꯑꯗꯨꯒꯤ ꯒꯥꯔꯤꯗꯣ ꯊꯤꯕꯗ ꯆꯪꯍꯜꯂꯤꯕ ꯃꯇꯝꯗꯣ? ꯅꯨꯡꯁꯤꯗ꯭ꯔꯣ? ꯅꯆꯥ ꯅꯁꯨꯒꯨꯝꯂꯕ ꯄꯤꯛꯈ꯭ꯔꯕ ꯑꯉꯥꯡꯗꯣ ꯑꯗꯨꯃꯥꯏꯅ ꯁꯣꯏꯕꯅꯤ ꯈꯪꯗꯦ, ꯑꯃꯅꯤ ꯈꯪꯗꯦ ꯇꯧꯗꯅ ꯊꯣꯝꯃꯦ꯫ ꯐꯖꯅ ꯆꯤꯡꯊꯣꯛꯄꯤꯕꯁꯨ ꯅꯠꯇꯦ꯫ ꯑꯗꯨꯒꯤ ꯃꯊꯛꯇꯨꯗ ꯅꯣꯏꯅ ꯑꯃꯨꯛ ꯑꯇꯩ ꯑꯇꯩ ꯃꯌꯥꯝ ꯍꯥꯏꯅꯈ꯭ꯔꯦꯀꯣ꯫ ꯑꯩꯅ ꯍꯥꯏꯗꯤ ꯅꯣꯏꯅ ꯑꯗꯨꯃꯥꯏꯅ ꯊꯣꯝꯃꯝꯃ ꯆꯦꯟꯈꯤꯕ ꯇꯥꯔꯗꯤ ꯃꯤꯆꯝꯗꯤ ꯀꯩꯗꯧꯕꯩ ꯆꯦꯜꯂꯣꯏꯗꯣꯏꯅꯣ ꯁꯤꯅꯤꯗ꯫ ꯃꯤꯆꯝꯗꯤ ꯀꯩꯗꯧꯕꯩ ꯆꯦꯜꯂꯣꯏꯗꯣꯏꯅꯣ? ꯆꯦꯟꯒꯅꯤ꯫ ꯑꯗꯨꯅ ꯂꯣ ꯄꯥꯏꯕꯤꯔꯤꯕꯁꯤꯡꯒꯤ ꯃꯔꯛꯇꯁꯨ ꯈꯦꯠꯅꯕ ꯃꯌꯥꯝ ꯂꯩ꯫ ꯑꯐꯕꯁꯨ ꯌꯥꯎꯔꯤ, ꯐꯠꯇꯕꯁꯨ ꯌꯥꯎꯏ꯫ ꯆꯥꯟꯕꯤꯅꯕ ꯇꯧꯕꯁꯨ, ꯑꯗꯨ ꯃꯍꯥꯛꯀꯤ ꯇꯧꯐꯝ ꯊꯣꯛꯄ ꯃꯊꯧ ꯇꯧꯕ, ꯑꯩꯒꯤ ꯏꯅꯥꯎꯅꯤ, ꯏꯆꯤꯟ ꯏꯅꯥꯎꯅꯤ ꯍꯥꯏꯕꯁꯤꯗ ꯈꯔ ꯂꯩꯊꯣꯛ ꯂꯩꯁꯤꯟ ꯇꯧꯕꯁꯨ ꯃꯌꯥꯝ ꯌꯥꯎꯏꯀꯣ꯫ ꯌꯥꯎꯗꯕꯗꯤ ꯅꯠꯇꯦ, ꯑꯗꯣ ꯈꯔ ꯍꯦꯟꯖꯤꯟꯕꯗꯨꯗꯤ, ꯑꯗꯨꯒ ꯇꯧꯔꯣꯏꯗꯕ ꯊꯕꯛ ꯇꯧꯕꯗꯨꯗꯤ ꯅꯨꯡꯉꯥꯏꯇꯦ ꯁꯤꯅꯤ ꯑꯩꯅ ꯍꯥꯏꯖꯅꯤꯡꯉꯤꯁꯤꯅ꯫